ꯈꯣꯡꯆꯠ ꯑꯃꯗ ꯁꯨꯝꯊꯔꯝꯕꯗꯒꯤ ꯇꯞꯊꯔꯛꯇꯨꯅ ꯊꯣꯡꯒꯥꯜ ꯃꯌꯥꯗ ꯈꯥꯝꯃꯤ꯫ ꯃꯦꯝꯆꯥ ꯀꯨꯝꯊꯔꯛꯏ꯫ ꯁꯨꯃꯥꯡꯗ ꯆꯦꯡ ꯃꯜꯂꯝꯕ ꯃꯍꯥꯛꯀꯤ ꯃꯃꯥꯗꯨ ꯊꯣꯡꯒꯥꯜꯗ ꯃꯤꯐꯝ ꯊꯝꯂꯛꯏ꯫ ꯃꯆꯥ ꯆꯪꯂꯛꯄ ꯎꯕꯗ, ꯍꯩꯃꯥ, ꯉꯁꯤꯗꯤ ꯌꯥꯝ ꯉꯟꯅ ꯍꯜꯂꯛꯏꯅ꯫ ꯏꯃꯥ, ꯅꯪ ꯈꯪꯗ꯭ꯔꯣ? ꯉꯁꯤ ꯑꯉꯥꯡꯒꯤ ꯅꯨꯃꯤꯠꯅꯦ, ꯑꯗꯨꯒꯤ ꯁ꯭ꯀꯨꯜ ꯁꯨꯇꯤ ꯉꯟꯅ ꯊꯥꯏ꯫ ꯂꯩ ꯆꯥꯔꯗꯨꯗꯤ ꯀꯅꯥꯅ ꯄꯤꯔꯛꯂꯤꯕ? ꯊꯥꯐꯝꯕꯨ ꯂꯩꯒꯗ꯭ꯔꯣ? ꯁꯤꯁꯨ ꯑꯉꯥꯡ ꯅꯨꯃꯤꯠꯀꯤ ꯄꯤꯔꯛꯏꯕ꯫ ꯏꯃꯥ, ꯅꯪꯁꯦ ꯄꯪꯈ꯭ꯔꯦ꯫ ꯃꯦꯝꯆꯥ ꯃꯍꯥꯛꯀꯤ ꯂꯥꯏꯔꯤꯛꯈꯥꯎꯗꯣ ꯃꯉꯣꯟꯗ ꯊꯝꯂꯝꯃꯤ꯫ ꯐꯤꯔꯣꯜ ꯍꯣꯡꯗꯅ ꯂꯩ ꯆꯥꯔ ꯑꯗꯨ ꯄꯨꯔꯒ ꯁꯨꯃꯥꯡꯒ ꯁꯝꯅꯅ ꯁꯟꯗꯣꯛꯈ꯭ꯔꯤꯕ ꯏꯪꯈꯣꯜ ꯃꯆꯥ ꯑꯗꯨꯗ ꯆꯦꯟꯁꯤꯟꯈꯤ꯫ ꯃꯃꯥꯅ ꯆꯔꯥ ꯍꯥꯟꯅ ꯋꯥꯅꯕ ꯂꯥꯎꯔꯝꯃꯤ꯫ ꯇꯥꯕ ꯀꯧꯕ ꯂꯩꯇꯦ꯫ ꯃꯅꯥ ꯄꯨꯡꯅ ꯍꯧꯔꯕ ꯍꯩꯅꯧ ꯄꯥꯝꯕꯤ ꯑꯗꯨꯒ ꯊꯪꯅꯅ ꯃꯦꯝꯆꯥꯅ ꯂꯩꯕꯥꯛ ꯈꯔ ꯇꯧꯊꯣꯛꯂꯝꯃꯤ꯫ ꯂꯩ ꯆꯥꯔꯗꯨꯒꯤ ꯂꯩꯕꯥꯛ ꯑꯗꯨꯒ ꯀꯣꯟꯅꯕ ꯄ꯭ꯂꯥꯁꯇꯤꯛ ꯑꯗꯨ ꯁꯦꯠꯇꯣꯛꯂꯒ ꯃꯐꯝꯗꯨꯗ ꯊꯥꯖꯤꯜꯂꯤ꯫ ꯄꯨꯈ꯭ꯔꯤꯗꯒꯤ ꯑꯃꯨꯛ ꯏꯁꯤꯡ ꯈꯔ ꯂꯧꯔꯒ ꯆꯥꯏꯕꯤꯔꯝꯃꯤ꯫ ꯑꯐ ꯐꯠꯇ ꯅꯤꯡꯊꯤꯅ ꯃꯁꯛ ꯈꯪꯗ꯭ꯔꯤꯕ ꯊꯣꯆ ꯅꯧꯖꯕ ꯑꯉꯥꯡꯒꯤ ꯊꯃꯣꯏꯅꯤ꯫ ꯃꯥꯅ ꯇꯧꯔꯤꯕ ꯑꯗꯨꯗ ꯄꯪꯍꯥꯗ ꯍꯔꯥꯎꯖꯩ꯫ ꯈꯣꯡꯖꯦꯜ ꯌꯥꯡꯅ ꯆꯦꯟꯕ ꯃꯇꯝ ꯃꯥꯗꯤ ꯀꯅꯥꯅꯁꯨ ꯊꯤꯡꯕ ꯊꯠꯄ ꯉꯝꯗꯦ꯫ ꯆꯍꯤ 2ꯕꯨ ꯍꯥꯏꯖꯤꯟꯈ꯭ꯔꯦ꯫ ꯑꯅꯧꯕ ꯌꯦꯅꯤꯡ ꯆꯣꯡꯂꯛꯄ ꯃꯇꯝꯅꯤ꯫ ꯍꯩꯄꯥꯜ ꯂꯩꯄꯥꯜ, ꯎꯆꯦꯛ ꯋꯥꯌꯥ ꯄꯨꯝꯕ ꯄꯨꯛꯅꯤꯡ ꯇꯅꯧ ꯇꯅꯧꯏ꯫ ꯃꯦꯝꯆꯥꯅ ꯊꯥꯖꯈꯤꯕ ꯑꯆꯔꯒꯨꯂꯥ ꯄꯥꯝꯕꯤꯗꯨ ꯃꯇꯝ ꯈꯔ ꯅꯥꯎꯄꯨꯗꯨꯅ ꯂꯥꯛꯄꯅꯤ꯫ ꯉꯁꯤꯗꯤ ꯃꯀꯨꯝ ꯃꯊꯥ ꯁꯨꯔꯗꯨꯅ ꯄꯣꯝꯂꯝꯕꯗꯒꯤ ꯂꯩꯀꯥ ꯐꯅ ꯁꯀꯥꯏꯔꯛꯂꯤ꯫ ꯑꯍꯥꯟꯕ ꯑꯣꯏꯅ ꯅꯤꯡꯊꯤꯖꯔꯕ, ꯌꯦꯡꯕꯗ ꯄꯨꯛꯅꯤꯡ ꯍꯨꯔꯕ ꯂꯩꯔꯥꯡ 3 ꯁꯥꯠꯂꯤ꯫ ꯃꯈꯣꯏ ꯂꯣꯏꯅ ꯐꯖꯩ, ꯅꯤꯡꯊꯤꯖꯩ꯫ ꯑꯃꯅ ꯍꯦꯟꯗꯦ, ꯑꯃꯅ ꯋꯥꯠꯇꯦ꯫ ꯑꯎꯕ ꯑꯃꯅ ꯍꯦꯛꯇ ꯄꯨꯛꯅꯤꯡꯗ ꯐꯥꯎꯒꯅꯤ꯫ ꯍꯦꯂꯣꯏ 3 ꯍꯥꯏꯕꯗꯨꯕꯨ ꯑꯁꯤꯃꯨꯛ ꯐꯖꯔꯝꯒꯗ꯭ꯔꯥ? ꯂꯥꯏꯅꯨꯔꯥ 3ꯒꯤ ꯁꯛꯂꯣꯟ ꯂꯧꯔꯕꯤ ꯂꯩꯔꯥꯡꯁꯤꯡꯅꯤ꯫ ꯃꯃꯥꯅ ꯃꯈꯣꯏ 8ꯄꯨ ꯅꯨꯡꯁꯤꯅ ꯃꯃꯤꯡ ꯑꯃꯃꯝ ꯊꯣꯟꯕꯤ: ꯁꯖꯤꯛ, ꯂꯣꯏꯗꯥꯡ, ꯂꯥꯡꯂꯦꯟ, ꯅꯣꯡꯗꯥꯏ, ꯂꯩꯅꯨꯔꯥ, ꯃꯥꯟꯕꯤ ꯑꯃꯗꯤ ꯁꯪꯅꯥꯏ꯫ ꯃꯈꯣꯏ 8ꯃꯛ ꯃꯃꯥꯒꯤ ꯇꯝꯄꯥꯛꯇ ꯆꯦꯅ ꯆꯣꯡꯅ ꯁꯥꯟꯅꯖꯩ꯫ ꯀꯂꯛ ꯌꯦꯡꯊꯤꯕꯇꯅ ꯊꯟꯕ ꯇꯥꯏꯕꯪꯄꯥꯟꯅꯤ꯫ ꯃꯆꯥꯁꯤꯡꯕꯨ ꯅꯤꯡꯊꯤꯅ ꯉꯥꯛ ꯁꯦꯟꯗꯨꯅ ꯊꯝꯅꯕꯒꯤꯗꯃꯛ ꯃꯃꯥꯒꯤ ꯍꯛꯆꯥꯡ ꯀꯨꯔꯥꯡꯕꯥꯟꯗ ꯇꯤꯡꯈꯪ ꯀꯌꯥ ꯌꯣꯛꯇꯨꯅ ꯊꯝꯃꯤ꯫ ꯀꯟꯈ꯭ꯔꯦ ꯃꯃꯥ ꯃꯆꯥꯒꯤ ꯃꯔꯤꯁꯦ꯫ ꯑꯍꯤꯡ ꯇꯥꯡꯂꯧꯅ ꯊꯦꯡꯖꯤꯜꯂꯛꯂꯕꯗ ꯂꯩꯔꯥꯡꯁꯤꯡ ꯑꯗꯨ ꯇꯨꯝꯈꯨꯟ ꯇꯥꯟꯈ꯭ꯔꯦ꯫ ꯑꯇꯔꯒꯨꯂꯥ ꯄꯥꯝꯕꯤ ꯑꯗꯨꯒꯤ ꯂꯩꯅꯥꯗ ꯂꯤꯛꯂꯥ ꯇꯥꯁꯤꯟꯕ ꯍꯧꯔꯛꯏ꯫ ꯃꯃꯥꯗꯨ ꯇꯨꯝꯂꯝꯕꯗꯒꯤ ꯃꯤꯀꯞ ꯊꯣꯛꯂꯛꯏ꯫ ꯃꯆꯥꯁꯤꯡ ꯇꯨꯝꯕ ꯀꯥꯏꯈꯤꯒꯗ꯭ꯔꯥ ꯋꯥꯖꯩ꯫ ꯂꯥꯏꯕꯛ ꯐꯕꯅ ꯂꯤꯛꯂꯥꯁꯤꯡ ꯑꯗꯨ ꯂꯩꯁꯤꯡ ꯑꯗꯨꯗꯗꯤ ꯇꯥꯁꯤꯟꯈꯤꯗ꯭ꯔꯦ꯫ ꯅꯣꯡꯃꯗꯣꯜ ꯑꯇꯤꯌꯥꯗꯨ ꯏꯍꯥꯡ ꯍꯥꯡꯏ꯫ ꯁꯥꯟꯇꯤꯒꯤ ꯂꯥꯏꯔꯦꯝꯕꯤꯅ ꯏꯪꯅ ꯃꯦꯡꯅ ꯇꯥꯟꯊꯥ ꯆꯥꯅ ꯖꯒꯣꯏ ꯁꯥꯔꯛꯄꯒꯨꯝ ꯇꯧꯔꯤ꯫ ꯃꯁꯤꯡ ꯊꯤꯉꯝꯗ꯭ꯔꯕ ꯊꯋꯥꯟꯃꯤꯆꯥꯛꯁꯤꯡꯅ ꯅꯨꯡꯁꯤꯕ ꯄꯨꯡꯂꯣꯜ ꯌꯩꯔꯛꯄꯒꯨꯝ ꯐꯥꯎꯍꯜꯂꯤ꯫ ꯆꯤꯛꯂ ꯃꯦꯡꯂꯕ ꯑꯍꯤꯡꯒꯤ ꯃꯇꯝꯁꯤꯗ ꯂꯤꯔꯤ ꯂꯤꯔꯤ ꯍꯨꯝꯕ ꯃꯥꯂꯪꯕꯅ ꯁꯤꯜꯂꯛꯄ ꯑꯗꯨꯅ ꯂꯩꯔꯥꯡꯁꯤꯡ ꯑꯗꯨꯕꯨ ꯇꯨꯝꯕ ꯁꯨꯝꯕꯤꯔꯤ꯫ ꯃꯇꯝ ꯃꯥꯗꯤ ꯃꯄꯥꯡꯒꯜ ꯀꯜꯂꯕ ꯁꯒꯣꯜ ꯇꯣꯡꯗꯨꯅ ꯀꯟꯅ ꯌꯥꯡꯅ ꯊꯧꯔꯛꯏ꯫ ꯆꯤꯡꯂꯣꯟ ꯃꯔꯛꯇꯒꯤ ꯈꯣꯡꯗꯣꯏ ꯍꯨꯜꯂꯛꯄ, ꯇꯞꯅ ꯋꯥꯡꯅ ꯍꯥꯏꯒꯠꯂꯛꯂꯤꯕ ꯀꯣꯔꯧꯒꯤ ꯃꯁꯦꯛꯅ ꯌꯩꯕꯗ ꯂꯩꯔꯥꯡꯁꯤꯡ ꯑꯗꯣ ꯃꯤꯀꯞ ꯊꯣꯛꯂꯤ꯫ ꯁꯪꯅꯥꯏꯒꯤ ꯇꯨꯝꯅꯤꯡꯕꯅ ꯍꯦꯟꯕꯅ ꯃꯃꯤꯠ ꯎꯏꯁꯤꯟꯗꯨꯅ ꯂꯩ꯫ ꯈꯪꯍꯧꯗꯅ ꯏꯁꯤꯡ ꯆꯥꯏꯁꯤꯜꯂꯛꯄꯗ ꯃꯤꯠ ꯈꯪꯁꯤꯡ ꯁꯤꯡꯏ꯫ ꯃꯦꯝꯆꯥꯅ ꯑꯇꯔꯒꯨꯂꯥ ꯄꯥꯝꯕꯤꯗꯨꯗ ꯏꯁꯤꯡ ꯆꯥꯏꯕꯤꯔꯝꯂꯒ ꯁ꯭ꯀꯨꯜ ꯀꯥꯅꯅꯕ ꯂꯣꯏꯁꯤꯟꯕ ꯆꯪꯈ꯭ꯔꯦ꯫ ꯅꯨꯃꯤꯠ ꯌꯨꯡꯕ ꯃꯇꯝꯅꯤ꯫ ꯅꯨꯡꯁꯥꯅ ꯀꯣꯛꯇꯣꯟꯗ ꯂꯩꯕ ꯇꯥꯟꯖꯥꯅꯤ꯫ ꯃꯦꯝꯆꯥ ꯈꯣꯏꯒꯤ ꯌꯨꯝꯗꯨ ꯏꯆꯤꯛ ꯆꯤꯛꯏ꯫ ꯆꯥꯛ ꯇꯣꯛꯅꯔꯕ ꯃꯇꯨꯡ ꯏꯃꯨꯡ ꯑꯗꯨꯒꯤ ꯃꯤꯑꯣꯏ ꯑꯌꯥꯝꯕ ꯄꯣꯊꯥꯅꯈ꯭ꯔꯕ ꯃꯥꯜꯂꯤ꯫ ꯁꯨꯃꯥꯡꯗ ꯀꯅꯥꯁꯨ ꯎꯗꯦ꯫ ꯃꯈꯣꯏꯒꯤ ꯏꯪꯈꯣꯜ ꯑꯗꯨꯗꯗꯤ ꯃꯊꯧ ꯀꯟꯕ ꯀꯛꯆꯤꯡꯁꯤꯡ ꯃꯆꯤ ꯃꯆꯤꯗ ꯄꯤꯛꯂ ꯄꯤꯛꯂꯕ ꯄꯣꯠ ꯃꯆꯥ ꯃꯆꯥ ꯄꯨꯊꯣꯛ ꯄꯨꯁꯤꯟ ꯇꯧꯔꯤ꯫ ꯑꯃꯒ ꯑꯃꯒ ꯊꯦꯡꯅꯕꯗ ꯇꯦꯟꯇꯛꯅ ꯉꯥꯏꯍꯥꯛ ꯉꯥꯏꯍꯥꯛ ꯂꯦꯞꯅꯩ꯫ ꯄꯨꯛꯃꯦꯟ ꯄꯥꯎꯃꯤꯟꯅꯕꯒꯤ ꯃꯑꯣꯡꯅꯤ꯫ ꯉꯥꯏꯍꯥꯛꯇꯪ ꯐꯥꯎ ꯐꯝꯗꯨꯅ ꯂꯩꯊꯣꯛꯄ ꯎꯗꯦ꯫ ꯂꯩꯇꯦꯝ ꯃꯥꯟꯅꯔꯝꯕ ꯏꯪꯈꯣꯜꯒꯤ ꯂꯩꯕꯥꯛꯁꯤꯡꯁꯨ ꯄꯤꯛꯅ ꯄꯤꯛꯅ ꯂꯧꯈꯠꯇꯨꯅ ꯃꯇꯨꯝ ꯇꯥꯕ ꯂꯩꯕꯥꯛ ꯃꯆꯥ ꯃꯆꯥ ꯑꯣꯏꯅ ꯁꯦꯝꯗꯣꯛꯏ꯫ ꯃꯌꯨꯝ ꯁꯦꯝꯕꯁꯨ ꯃꯥꯜꯂꯤ꯫ ꯂꯩꯔꯥꯡ 8 ꯑꯗꯨꯗꯤ ꯍꯧꯅꯗꯨꯅ ꯅꯨꯡꯁꯤꯔꯕ ꯏꯁꯩ ꯀꯌꯥ ꯃꯊꯪ ꯃꯊꯪ ꯁꯛꯂꯝꯃꯤ꯫ ꯃꯅꯥꯛ ꯅꯛꯅ ꯍꯧꯔꯝꯕ ꯂꯩꯔꯥꯡ ꯊꯝꯕꯥꯜꯗꯤ ꯃꯈꯣꯏꯒꯤ ꯏꯁꯩꯁꯤꯡ ꯑꯗꯨ ꯇꯥꯕꯗ ꯈꯣꯏꯔꯨꯝ ꯃꯃꯣꯟ ꯃꯤꯅꯣꯛ ꯅꯣꯛꯂꯝꯃꯤ꯫ ꯀꯨꯏꯗꯦ ꯊꯪꯅꯕ ꯂꯩꯀꯥꯏꯗꯒꯤ ꯈꯣꯏꯃꯨ ꯈꯥꯡꯖꯦꯟꯕ ꯑꯃ ꯊꯤꯟꯊꯕ ꯇꯧꯗꯨꯅ ꯄꯥꯏꯔꯛꯂꯤ꯫ ꯃꯍꯥꯛ ꯂꯥꯛꯄꯒꯤ ꯈꯣꯟꯖꯦꯜ ꯇꯥꯕꯗ ꯂꯩꯔꯥꯡꯁꯤꯡ ꯑꯗꯣ ꯏꯁꯩ ꯁꯛꯄ ꯂꯦꯞꯄꯤ꯫ ꯈꯣꯏꯃꯨ ꯑꯗꯨ ꯃꯐꯝꯗꯨꯗ ꯂꯥꯛꯂꯒ ꯂꯣꯏꯗꯥꯡꯗ ꯇꯣꯡꯂꯔꯤ꯫ ꯈꯣꯏꯊꯨꯝꯅꯕ ꯈꯣꯟꯖꯦꯜꯅ ꯉꯪꯂ ꯉꯪꯂꯗꯨꯅ ꯅꯨꯡꯁꯤ ꯌꯋꯥ ꯄꯥꯎꯗꯝꯂꯛꯏ꯫ ꯂꯩꯔꯥꯡ ꯑꯇꯩꯗꯨꯁꯨ ꯀꯔꯤꯁꯨ ꯇꯥꯈꯤ ꯎꯈꯤꯗꯕꯒꯨꯝ ꯃꯃꯥꯏ ꯂꯩꯊꯣꯛꯈ꯭ꯔꯤ꯫ ꯈꯣꯏꯃꯨꯗ ꯂꯣꯏꯗꯥꯡꯒꯤ ꯂꯍꯤ ꯆꯨꯞꯄ ꯍꯧꯔꯛꯏ꯫
Loidangi nganglaba maithongdu amuka hena ngangsinkhri. Kainungsi yani. Mataudu yengduna leiba ngamdraba mamana mamai losinki. Hakzangi araiba saruk phau kumthakiduna maragi heiza singjaba sizinaduna leibaktagi ising sukhalei. Khoimuna paikrabada langlena loidang bulaknari. Tat heiba khoimuni nagi lahi tabu chukkhraga nangbude hodokpiramle. Launam heiba khoimugi matata pangthagano loidang. Leirangi mapokta poklubana isa irenga khainaduna karamnadi khoimugi matung iluni. Leirang singdu loidangi pakhom tabada amaga yengnaraga noknei. Awaba nungaiba anina totna tinaraga semba taibang miyoibagi punsi machatni. Adubu masi taibang miyoibadagi machat nati. Kanano mana ingkholda changlaklaga sajiktu hekri. Sajikta natana mahaki khuri nawfamsu oiriba masa aduga loinana thatkri. Mana kharasu yawi. Atai kananasu hekba nati. Memchagi mabung loyombani. Leirang sing thamoi sokna kapi. Makhoigi mapang ama kainari. Taibang lonchat ningthina khanglaba mamadudi mathanata themjanjai. Sajiktu loyombana mahaki bicycle gi basket hapjali. Phajaba phirol set charaba loyomba magi bicycle du tapna otladuna thori. Lambida engine pamba gari kharasu chalami. Makhoidagi thadorpa amubo maikhu singaduna sajik yaurapada mahak sol fulami. Sum tharaklaga hotel amada bicycle du khamle. Loyombaga nungsinajaba sanarik mafamduda mahak pungairami. Masabina masanawda sajiktu lawthoklaga khusinai. Sanarikto haraw nungayanana lawsili. Khudol adu lawsinbada khutfam chana paikhidabadagi sajikka loinarakpa masa aduda yauramba tingkhangna thinki. I thorai. Loyombana rumal ama lawthoraklaga sanariki asokpaduda kisinbi. Sajikto madu uraga thamoida penki. Makhoi hotelda kari no khara chaminaraba matungda kainari. Sanarikna sajikpu mayum tamna puraki. Sanariki ka yoraklabada thonglo silaga sajik puthoraki. Manatan mayada thamlaga sajikki leinam namnaba honari. Nungsimanduna hanjin nammi. Sajiktu mamit uisilaga wana khangjai. Hena sathiribadi sanarikna sajikpu mahaki dairi manungda hapjinkhri. Khumjinkraba dairi gi lamai marakta masa adu sapsilakpada ona thoina awaba khanglami. Phana kuina khanglami. Pambai lekhidre. Naumaising namit oibana angangsing school kanade. Memsa somata singa punsinduna makhoigi sangoida chakthongbi sanari. Leivangna saba yosubi khang mai hawgatnaba sing macha. Laidibina chingba potchei loina suna puthokli. Mahak chak thongnanaba ising soklu khugi haiduna pukhi romda laibaki asaba kon macha ama puduna lai. Ising sokluraga kakhalakpada atragula pambi mapa hauduna lai. Memsana langlenu thali. Manada chinsili. Memsagi napada langlen chisinbada onthokna phajakri. Chakthong bisanaba rosilakpada langlendo memsagi napadagi kelhauri. Khongolda kenduna lehawi. Uful tairaba langlendu makhol thokda hi kablai. Numidang wairam yachangba matamda memchagi mamana samjit ama pairaga wairam sitpa hori. Langlen basu mahakna khunggatlaga khongbanda langtheklami. Tin kangi chakdafam oiba namthiraba khongbangi manamduda khangba ngamdraduna langlen loiki. Leihoriba leirang mangado isuk thai. Nauna pomsanaraklibi leirang singadudi langlen ga sajikagi wari wakhong khangdi. Makhoigi awabadu kauthoba ngamnaba akoibagi kumhai yenglei. Thangnana hauriba haino pambi aduda mitafam oiri. Haino singdu phajana pali. U pambidu maru lukli. Khara sanglap tawba amadi haijing pharaba haino sing yauri. Yam ka hena mullaba haino kharasu laimaida kenduna le. Haino sing aduna khairoi kharana thawai tana chari. Haino pambi aduda uchek amagi makon sui. Usek mama aduna machinjak puraklaga macasingda pijai. Macasing aduna khayat launa kathokduna machinjak chaba mataudu
ꯄꯨꯛꯅꯤꯡ ꯍꯨꯅꯤꯡꯉꯥꯏ ꯃꯁꯛꯅꯤ꯫ ꯃꯗꯨ ꯎꯔꯨꯕꯗ ꯂꯩꯔꯥꯡꯁꯤꯡꯒꯤ ꯃꯃꯥꯗꯨ ꯁꯖꯤꯛꯀ ꯂꯥꯡꯂꯦꯟꯒ ꯅꯤꯡꯁꯤꯡꯂꯨꯕꯗ ꯀꯞꯅꯤꯡꯂꯛꯏ꯫ ꯎꯆꯦꯛ ꯃꯃꯥꯗꯣ ꯑꯃꯨꯛ ꯄꯥꯏꯈ꯭ꯔꯦ꯫ ꯃꯇꯥꯡ ꯑꯗꯨꯗ ꯏꯪꯈꯣꯜꯂꯣꯝꯗ ꯃꯦꯝꯆꯥꯒꯤ ꯃꯄꯥꯗꯨ ꯍꯩꯅꯧ ꯑꯃꯨꯟꯕ ꯍꯦꯛꯀꯦ ꯍꯥꯏꯗꯨꯅ ꯆꯪꯂꯛꯏ꯫ ꯈꯩꯔꯣꯏꯁꯤꯡ ꯑꯗꯨ ꯃꯤꯒꯤ ꯈꯣꯟꯖꯦꯜ ꯇꯥꯔꯛꯄꯗꯨꯗ ꯆꯥꯔꯝꯕ ꯄꯨꯝꯕ ꯍꯨꯟꯗꯣꯛꯂꯝꯂꯒ ꯆꯦꯟꯈ꯭ꯔꯦ꯫ ꯆꯤꯛꯄ ꯍꯧꯔꯝꯕ ꯍꯩꯅꯧꯁꯤꯡ ꯑꯗꯣ ꯃꯦꯝꯆꯥꯒꯤ ꯃꯄꯥꯅ ꯎꯕꯗ ꯁꯥꯎꯔꯝꯃꯤ꯫ ꯃꯦꯝꯆꯥꯒꯤ ꯃꯃꯥꯕꯨꯁꯨ ꯀꯧꯗꯨꯅ ꯌꯦꯡꯍꯜꯂꯤ꯫ ꯍꯩꯅꯧ ꯄꯥꯝꯕꯤ ꯑꯗꯨꯗ ꯃꯀꯣꯟ ꯁꯥꯖꯤꯜꯂꯤꯕ ꯎꯆꯦꯛꯇꯨꯅ ꯑꯣꯏꯔꯝꯕ ꯇꯥꯔꯦ ꯍꯥꯏꯅ ꯈꯟꯅꯈꯤ꯫ ꯃꯈꯣꯏ ꯑꯅꯤ ꯆꯪꯗꯨꯅ ꯂꯤꯆꯩ ꯑꯁꯥꯡꯕ ꯑꯃ ꯄꯨꯔꯛꯂꯒ ꯎꯆꯦꯛ ꯃꯀꯣꯜ ꯑꯗꯨꯕꯨ ꯍꯟꯅ ꯀꯟꯊꯠꯇꯨꯅ ꯊꯨꯒꯥꯏꯕꯤ꯫ ꯂꯩꯔꯥꯡꯁꯤꯡ ꯑꯗꯣ ꯃꯗꯨ ꯎꯕꯗ ꯑꯃꯨꯛꯀ ꯍꯦꯟꯅ ꯊꯃꯣꯏ ꯀꯥꯏꯔꯤ꯫ ꯃꯀꯣꯟꯗꯨꯗ ꯌꯥꯎꯔꯝꯕ ꯎꯆꯦꯛ ꯃꯆꯥꯁꯤꯡ ꯑꯗꯨꯁꯨ ꯂꯤꯆꯩꯅ ꯀꯟꯗꯨꯅ ꯍꯥꯠꯇꯣꯛꯄꯤ꯫ ꯇꯨꯡꯗ ꯃꯀꯣꯟꯗꯨꯒ ꯀꯣꯟꯅꯅ ꯂꯧꯈꯠꯂꯒ ꯐꯠꯇ ꯍꯥꯎꯗꯤ ꯍꯨꯟꯗꯣꯛꯐꯝꯗ ꯂꯪꯊꯦꯛꯈꯤ꯫ ꯏꯀꯥꯟ ꯀꯥꯟꯅꯗꯅ ꯎꯆꯦꯛ ꯃꯃꯥ ꯍꯜꯂꯛꯂꯦ꯫ ꯃꯍꯥꯛ ꯏꯉꯥꯎ ꯉꯥꯎꯔꯦ꯫ ꯃꯍꯥꯛꯀꯤ ꯃꯆꯥꯒ ꯃꯀꯣꯟꯒ ꯂꯩꯔꯝꯗꯕꯗꯨꯗ ꯐꯩꯔꯥꯊꯛꯇ ꯇꯣꯡꯗꯨꯅ ꯀꯣꯌꯦꯡ ꯌꯦꯡꯉꯤ꯫ ꯁꯤꯡꯂꯤ ꯎꯇꯣꯡ ꯐꯨꯛꯄ ꯃꯈꯩ ꯀꯟꯅ ꯃꯆꯥꯁꯤꯡꯕꯨ ꯀꯧꯔꯤ꯫ ꯂꯩꯔꯥꯡꯁꯤꯡꯗꯨ ꯄꯥꯎꯗꯝꯖꯕꯁꯨ ꯉꯝꯖꯗ ꯃꯄꯤ ꯈꯥꯡꯕ ꯌꯥꯗꯅ ꯀꯞꯂꯝꯃꯤ꯫ ꯃꯤꯑꯣꯏꯕꯕꯨ ꯁꯥꯞ ꯇꯧꯗꯨꯅ ꯊꯤꯅ ꯆꯩꯔꯝꯃꯤ꯫ ꯑꯗꯨꯕꯨ ꯀꯅꯥꯅꯗꯤ ꯇꯥꯕꯤꯒꯅꯤ ꯃꯈꯣꯏꯒꯤ ꯂꯣꯟꯊꯣꯛꯇꯕꯒ ꯄꯥꯡꯈꯛ ꯑꯣꯏꯕ ꯈꯣꯜꯂꯥꯎ, ꯇꯤꯟꯈꯤ ꯁꯝꯅꯈꯤ ꯃꯤꯡꯅꯥꯏꯗꯕ ꯃꯥꯂꯪꯕꯒ꯫ ꯃꯊꯥꯅꯨꯡꯗ ꯆꯦꯠꯅ ꯀꯣꯟꯖꯔꯝꯕ ꯃꯆꯥꯁꯤꯡ ꯑꯗꯨꯒ ꯀꯥꯏꯅꯔꯕꯗ ꯎꯆꯦꯛ ꯃꯃꯥꯗꯣ ꯑꯉꯥꯎꯕꯤ ꯑꯣꯏꯔꯦ꯫ ꯇꯧꯐꯝ ꯈꯪꯗ꯭ꯔꯕꯗ ꯍꯩꯅꯧ ꯄꯥꯝꯕꯤ ꯑꯗꯨꯕꯨ ꯊꯥꯗꯣꯛꯇꯨꯅ ꯆꯠꯈ꯭ꯔꯦ꯫ ꯃꯐꯝꯗꯨꯗ ꯑꯃꯨꯛ ꯍꯜꯂꯛꯈꯤꯗ꯭ꯔꯦ꯫ ꯃꯀꯣꯟꯁꯨ ꯁꯥꯈꯤꯗ꯭ꯔꯦ꯫ ꯅꯨꯃꯤꯠꯅ ꯆꯤꯡꯌꯥꯗ ꯍꯥꯏꯊꯔꯛꯇꯨꯅ ꯃꯌꯨꯝ ꯈꯣꯡꯗꯣꯏ ꯍꯨꯜꯂꯛꯂꯕꯗ ꯃꯦꯝꯆꯥꯈꯣꯏꯒꯤ ꯏꯪꯈꯣꯜꯗꯨ ꯍꯔꯤ ꯅꯣꯡꯅꯥꯡ ꯈꯣꯡꯕ ꯃꯈꯣꯜ ꯇꯥꯔꯛꯂꯤ꯫ ꯑꯁꯦꯡꯕ ꯐꯤ ꯁꯦꯠ ꯆꯥꯔꯕ ꯃꯦꯝꯆꯥꯒꯤ ꯃꯃꯥꯅ ꯑꯇ꯭ꯔꯒꯨꯂꯥꯞ 5ꯗꯨꯕꯨ ꯍꯦꯛꯄ ꯍꯧꯔꯛꯏ꯫ ꯂꯩꯔꯥꯡꯁꯤꯡꯒꯤ ꯄꯨꯟꯁꯤ ꯃꯆꯦꯠ ꯅꯤꯡꯊꯤꯅ ꯈꯪꯍꯟꯕꯤꯔꯕ ꯂꯩ 5 ꯑꯗꯣ ꯃꯃꯥꯕꯨ ꯕꯤꯗꯥꯏ ꯄꯤꯔꯝꯃꯤ꯫ ꯄꯣꯝꯂꯤꯕ ꯂꯩꯔꯥꯡꯁꯤꯡ ꯑꯗꯣ ꯍꯦꯛꯂꯝꯗꯦ꯫ ꯃꯈꯣꯏ 5ꯗꯨ ꯍꯦꯛꯂꯒ ꯄꯤꯛꯇꯛꯅ ꯔꯥꯁꯤ ꯂꯩꯕ ꯌꯦꯟꯗꯥꯏ ꯑꯃꯗ ꯍꯥꯞꯄꯤ꯫ ꯍꯦꯛꯄꯗ ꯉꯥꯏꯔꯤꯕ ꯊꯝꯕꯥꯜ ꯈꯔꯁꯨ ꯌꯥꯎꯔꯝꯃꯤ꯫ ꯃꯈꯣꯏꯒꯤ ꯍꯛꯆꯥꯡꯗ ꯄꯛꯂꯝꯕ ꯏꯁꯤꯡ ꯃꯔꯤꯛꯁꯤꯡ ꯑꯗꯨꯅ ꯊꯦꯡꯂꯛꯄꯗ ꯑꯇ꯭ꯔꯒꯨꯂꯥꯞꯁꯤꯡ ꯑꯗꯨ ꯇꯦꯛꯈꯠꯂꯤ꯫ ꯃꯈꯣꯏꯒ ꯋꯥꯔꯤ ꯂꯤꯅꯔꯒ ꯃꯃꯥ ꯀꯥꯏꯅꯕꯒꯤ ꯃꯩꯁꯥ ꯑꯗꯣ ꯈꯔꯗ ꯑꯣꯏꯔꯕꯁꯨ ꯀꯣꯛꯆꯔꯝꯃꯤ꯫ ꯌꯦꯟꯗꯥꯏ ꯑꯗꯨ ꯃꯦꯝꯆꯥꯒꯤ ꯃꯃꯥꯅ ꯂꯩ ꯍꯦꯛꯄ ꯂꯣꯏꯔꯗꯨꯅ ꯂꯥ ꯑꯃꯅ ꯀꯨꯞꯁꯤꯟꯈ꯭ꯔꯦ꯫ ꯉꯥꯏꯍꯥꯛꯀꯤ ꯃꯇꯨꯡꯗ ꯌꯦꯟꯗꯥꯏ ꯑꯗꯣ ꯂꯦꯡꯕ ꯍꯧꯔꯛꯂꯦ꯫ ꯃꯦꯝꯆꯥ, ꯃꯃꯥ ꯃꯆꯥ ꯀꯗꯥꯏꯗꯅꯣꯃ ꯆꯠꯄ ꯃꯥꯜꯂꯤ꯫ ꯃꯤ ꯌꯥꯝꯅ ꯇꯤꯟꯕ ꯃꯐꯝ ꯑꯃꯗꯤ ꯁꯣꯏꯗꯅ ꯑꯣꯏꯒꯅꯤ꯫ ꯅꯨꯄꯤ ꯑꯃꯅ ꯑꯍꯧꯕ ꯈꯣꯟꯖꯦꯜꯗ ꯏꯁꯩ ꯁꯛꯄꯒꯤ ꯃꯈꯣꯜ ꯇꯥꯔꯤ꯫ ꯌꯦꯟꯗꯥꯏ ꯑꯗꯨ ꯂꯩꯕꯥꯛꯇ ꯊꯝꯂꯤ꯫ ꯂꯥ ꯑꯗꯨ ꯍꯥꯡꯗꯣꯔꯛꯄꯗ ꯑꯃꯝꯕ ꯇꯥꯏꯕꯪꯗ ꯂꯩꯔꯝꯕꯗꯨ ꯀꯣꯛꯂꯤ꯫ ꯃꯈꯣꯏ ꯂꯥꯏ ꯍꯔꯥꯎꯐꯝ ꯑꯃ ꯌꯧꯔꯤ꯫ ꯂꯥ ꯑꯃ ꯊꯥꯔꯒ ꯂꯩꯁꯤꯡ ꯑꯗꯨꯕꯨ ꯅꯤꯡꯊꯤꯅ ꯂꯥꯏꯅꯤꯡꯊꯧ ꯂꯥꯏꯔꯦꯝꯕꯤ ꯑꯅꯤꯒꯤ ꯃꯃꯥꯡꯗ ꯀꯠꯂꯤ꯫ ꯃꯐꯝꯗꯨ ꯃꯩꯅ ꯄꯨꯡꯉꯥꯟ ꯉꯥꯜꯂꯤ꯫ ꯃꯦꯝꯆꯥꯒꯤ ꯃꯃꯥ ꯃꯆꯥꯅ ꯗꯨꯞ ꯊꯥꯎꯃꯩ ꯀꯠꯂꯤ꯫ ꯃꯃꯥꯅ ꯈꯨꯔꯨꯝꯗꯨꯅ ꯅꯤꯖꯔꯛꯏ꯫ ꯇꯧꯔꯨꯕꯗ ꯃꯥꯏ ꯄꯥꯛꯆꯔꯒꯦ꯫ ꯏꯆꯥꯁꯤꯡꯒꯤ ꯑꯐ ꯅꯨꯡꯉꯥꯏ ꯄꯤꯅꯕꯤꯌꯨ꯫ ꯂꯩꯔꯥꯡꯁꯤꯡꯗꯨ ꯃꯦꯝꯆꯥꯒꯤ ꯃꯃꯥ ꯃꯆꯥꯒꯤ ꯃꯇꯧꯗꯨ ꯃꯨꯟꯅ ꯌꯦꯡꯂꯤ꯫ ꯃꯥꯟꯕꯤꯅ ꯍꯥꯏꯔꯛꯏ, ꯃꯁꯤꯒꯤ ꯅꯨꯄꯤꯁꯦ ꯃꯆꯥ ꯈꯛꯇꯃꯛ ꯑꯣꯏꯔ ꯃꯥꯜꯂꯤ ꯅꯨꯡꯁꯤꯕ ꯈꯪꯂꯤꯁꯦ꯫ ꯃꯦꯝꯆꯥ ꯃꯃꯥ ꯃꯆꯥ ꯂꯥꯏꯕꯨꯡ ꯑꯗꯨ ꯊꯥꯗꯣꯛꯇꯨꯅ ꯆꯠꯈ꯭ꯔꯦ꯫ ꯃꯥꯏꯕꯤ ꯑꯃꯅ ꯂꯩꯅꯨꯔꯥꯕꯨ ꯂꯥꯗꯒꯤ ꯂꯧꯈꯠꯂꯒ ꯂꯥꯏꯔꯦꯝꯕꯤꯒꯤ ꯅꯥꯞꯄꯗ ꯆꯤꯟꯁꯤꯜꯂꯤ꯫ ꯎꯞꯂꯝꯂꯤꯕ ꯀꯖꯦꯡꯂꯩ ꯑꯗꯨꯒ ꯂꯩꯅꯨꯔꯥꯒ ꯄꯥꯈꯤꯕꯗ ꯐꯖꯕ ꯅꯤꯡꯊꯤꯕꯒꯤ ꯄꯟꯈꯩ ꯂꯩꯔꯝꯗꯦ꯫ ꯂꯥꯏꯒꯤ ꯊꯧꯔꯝ ꯃꯊꯪ ꯂꯣꯏꯈꯤꯗꯨꯅ ꯄꯦꯅꯥ ꯈꯣꯡꯕ ꯑꯃ ꯆꯪꯂꯛꯂꯒ ꯂꯩꯃꯥꯡꯗ ꯐꯝꯂꯔꯤ꯫ ꯌꯥꯝꯅ ꯅꯨꯡꯁꯤꯕ ꯄꯦꯅꯥꯒꯤ ꯁꯨꯔꯒ ꯂꯣꯏꯅꯅ ꯅꯥꯎꯁꯨꯝ ꯂꯣꯟꯁꯜꯂꯛꯏ꯫ ꯂꯥꯏꯅꯤꯡꯊꯧ ꯂꯥꯏꯔꯦꯝꯕꯤ ꯑꯅꯤꯗꯣ ꯄꯤꯊꯔꯛꯂꯤ꯫ ꯂꯩꯅꯨꯔꯥꯗꯨ ꯇꯨꯃꯤꯟꯅ ꯌꯦꯡꯉꯤ꯫ ꯑꯣꯟꯊꯣꯛꯅ ꯄꯨꯛꯅꯤꯡ ꯆꯪꯅ ꯌꯦꯡꯈ꯭ꯔꯕꯖꯥꯠꯅꯤ꯫ ꯅꯥꯎꯁꯨꯝꯂꯣꯟ ꯂꯣꯏꯔꯛꯄꯗ ꯂꯩꯅꯨꯔꯥꯁꯨ ꯇꯨꯝꯊꯈ꯭ꯔꯦ꯫ ꯂꯥꯏꯕꯨꯡ ꯑꯗꯨꯗꯒꯤ ꯃꯤ ꯂꯣꯏꯅ ꯃꯌꯨꯝꯗ ꯍꯟꯅꯈ꯭ꯔꯦ꯫ ꯊꯝꯕꯥꯜꯁꯤꯡ ꯑꯗꯨꯒ ꯑꯇ꯭ꯔꯒꯨꯂꯥꯞ 4 ꯑꯗꯨꯗꯤ ꯇꯨꯝꯗ꯭ꯔꯤ꯫ ꯂꯥꯏꯅꯤꯡꯊꯧ ꯂꯥꯏꯔꯦꯝꯕꯤ ꯑꯅꯤꯒꯤ ꯄꯣꯠꯂꯝ ꯆꯩꯔꯝꯁꯤꯡ ꯑꯗꯨ ꯑꯃꯃꯝꯇ ꯑꯉꯛꯄ ꯐꯪꯅ ꯌꯦꯡꯉꯤ꯫ ꯃꯈꯣꯏꯅ ꯈꯟꯈꯤ ꯃꯥꯂꯦꯝꯁꯤꯗ ꯑꯁꯨꯛ ꯐꯖꯕ ꯁꯪꯒꯥꯏ ꯑꯃ ꯑꯃꯨꯛ ꯂꯩꯔꯝꯈꯤꯒꯗ꯭ꯔꯥ? ꯑꯉꯟꯕ ꯑꯌꯨꯛꯇ ꯃꯥꯏꯕꯤ ꯑꯃ ꯂꯥꯛꯂꯒ ꯂꯩꯁꯤꯡ ꯑꯗꯨꯕꯨ ꯂꯧꯊꯣꯛꯂꯒ ꯂꯥꯏꯁꯪ ꯃꯆꯤ ꯑꯃꯗ ꯊꯝꯈ꯭ꯔꯦ꯫ ꯂꯩꯁꯤꯡ ꯑꯗꯨ ꯂꯣꯏꯅ ꯈꯨꯏꯔꯦ꯫ ꯄꯦꯅꯥ ꯈꯣꯡꯕꯅ ꯌꯥꯀꯥꯏꯔꯣꯟ ꯁꯛꯂꯛꯄꯗ ꯄꯨꯛꯅꯤꯡ ꯆꯪꯅ ꯇꯥꯔꯤ꯫
Pung tara tarakpa adawaida nupi ama laklaga leising adubu khomjillaga pukhi. Makhoi loinamak numthilgi yaklaba nuksada phawdokli. Isingi saruk amata yaudrabada khawri charam pumba kangli. Nupi aduna leising adubu khomjillaga khon amada singkup chana sudoi. Makhoi loina wakhal mangkhri. Makup taraba leising adu dup sabada haplami. Thambal manam namba adragulap manam gidup makal matheni. Ningthina pekete yomlaga yoliba dup singado maunaha ama laklaga leiki. Anganba ayukta maunaha ado iru iseng tawraga lai khuramnaba tharang tawi. Adragulapki manam namba dup adu tharaduna sembiba mapuda thaunizari. Loidang nongdai Leinura manbi sangnagi hakjang machel singna suna tillaba dup singadugi manamduna malang na tinkhibada pukning hakjang ingningai matawni. Ikui kuidana maibi amana memcha khoigi ingkholda tingkhang panba pambi thahaide haina laifau phaurak-lami. Memcha gi mapana adragula pambi adubu mara yauna phukdatlami. Sakai bada ngairiba adragulap singdu hikna mamabu tengthaduna kaplami. Memsana pambi adu phukkhibada kaya kapkhiba kaya warokhiba adubu imungdagi miyoi amatana magi wakat tabikhide. Athapada tarakli ingna mengna sakliba isai. Chingda satpi ingilai china dana kenkhiba ho kalai de aina kende do malang bana humbagi ken bani da malang ba aishu kai dau de Leirang na leiko loi bagi ken bani de. Ngasidagi memsa khoigi ingkholda nungsiraba adragulapki leinam namlaroi. Aigisu hingbagi hak ama leijai. Adugumna nangisu magisu makhoigisu leijai.